ꯄꯣꯂꯥꯡ ꯃꯅꯤꯡ ꯂꯧꯀꯣꯟꯗ ꯃꯁꯥꯒꯤ ꯂꯧ ꯁꯨꯔꯤꯉꯩꯗ ꯀꯨꯀꯤꯁꯤꯡꯅ ꯅꯣꯡꯃꯩ ꯀꯥꯞꯁꯤꯟꯗꯨꯅ ꯆꯠꯊꯔꯛꯈꯤꯕ ꯑꯦꯇꯦꯛꯇ ꯁꯣꯛꯈꯤꯕ ꯅꯤꯡꯊꯧꯖꯝ ꯕꯤꯔꯦꯟꯒꯤ ꯂꯧꯐꯝ ꯈꯨꯟꯖꯥꯁꯤꯡꯅ ꯎꯕꯤꯅꯕ ꯉꯁꯤ ꯂꯧꯐꯝ ꯑꯗꯨ ꯀꯣꯏꯈ꯭ꯔꯦ꯫ ꯃꯤꯌꯥꯝꯗ ꯅꯣꯡꯃꯩ ꯎꯠꯇꯨꯅ ꯀꯤꯍꯜꯂꯝꯕ ꯃꯤꯑꯣꯏ ꯑꯃ ꯐꯥꯔꯦ ꯍꯥꯏꯔꯤ꯫ ꯍꯦꯜꯃꯦꯠ ꯎꯞꯇꯕꯁꯤꯡ ꯂꯨꯄꯥ 20,000ꯒꯤ ꯐꯥꯏꯟ ꯂꯧꯔꯒꯅꯤ ꯍꯥꯏꯔꯤ꯫ ꯖꯨꯂꯥꯏ 2ꯗꯒꯤ ꯔꯤꯝꯁ ꯔꯣꯗꯇ ꯏ-ꯔꯤꯛꯁꯣꯗ ꯄꯦꯁꯦꯟꯖꯔ ꯄꯨꯁꯤꯜꯂꯛꯄ ꯊꯤꯡꯂꯦ꯫ ꯀꯨꯀꯤꯅ ꯋꯤꯡꯒꯔꯒꯤ ꯗ꯭ꯔꯥꯏꯚꯔ ꯄꯦꯁꯦꯟꯖꯔꯁꯤꯡ ꯐꯨꯊꯔꯛꯄꯗꯒꯤ ꯇꯥꯡꯈꯨꯜꯁꯤꯡ ꯃꯩ ꯍꯧꯅ ꯁꯥꯎꯔꯦ꯫ ꯆꯦꯟꯅꯕꯁꯤꯡ ꯄꯨꯡ 24ꯒꯤ ꯃꯅꯨꯡꯗ ꯄꯨꯊꯣꯛꯇ꯭ꯔꯕꯗꯤ ꯇꯥꯡꯈꯨꯜ ꯗꯤꯁꯇ꯭ꯔꯤꯛꯇ ꯀꯨꯀꯤꯁꯤꯡ ꯆꯪꯕꯗ ꯑꯊꯤꯡꯕ ꯊꯝꯒꯗꯧꯔꯤ꯫ ꯃꯅꯤꯄꯨꯔꯗ ꯀꯣꯚꯤꯗ-19 ꯅꯧꯅ ꯄꯣꯖꯤꯇꯤꯚ 15 ꯑꯣꯏꯔꯦ꯫ ꯑꯄꯨꯟꯕ ꯄꯣꯖꯤꯇꯤꯚ 217 ꯁꯨꯔꯦ꯫ ꯅꯦꯁꯅꯦꯜ ꯍꯥꯏꯋꯦ 37 ꯑꯃꯗꯤ 2ꯒꯤ ꯆꯤꯡ ꯅꯤꯡꯈꯥꯏꯕꯗꯒꯤ ꯒꯥꯔꯤ ꯆꯠꯊꯣꯛ ꯆꯠꯁꯤꯟ ꯇꯧꯕ ꯌꯥꯗꯅ ꯂꯩꯔꯦ꯫ ꯏꯖꯔꯦꯜꯅ ꯏꯔꯥꯟꯒꯤ ꯑꯌꯥꯇꯨꯂꯥ ꯈꯥꯃꯦꯅꯩ ꯍꯥꯠꯅꯕ ꯊꯧꯔꯥꯡ ꯇꯧꯔꯝꯂꯦ꯫ ꯆꯤꯅꯥꯅ ꯀꯥꯡꯒ ꯆꯥꯎꯕ ꯃꯥꯟꯅꯕ ꯌꯨꯝꯗ ꯈꯪꯍꯟꯗꯅ ꯆꯪꯂꯛꯄ ꯉꯝꯕ ꯁ꯭ꯄꯥꯏ ꯗ꯭ꯔꯣꯟ ꯃꯤꯌꯥꯝꯗ ꯎꯠꯊꯣꯛꯈ꯭ꯔꯦ꯫ ꯄꯤꯁ ꯇꯣꯛ ꯃꯇꯥꯡꯗ ꯊꯕꯛ ꯆꯪꯁꯤꯜꯂꯕꯁꯨ ꯖꯨꯟꯇꯥ ꯔꯤꯖꯤꯝꯅ ꯕꯣꯝ ꯊꯥꯗꯕ ꯂꯦꯞꯇ꯭ꯔꯤ꯫ ꯃꯦꯟ ꯑꯦꯀ꯭ꯌꯨꯁ ꯑꯣꯏꯔꯤꯕ ꯂꯣꯡꯖꯝ ꯈꯥꯕꯒ ꯂꯣꯏꯅꯅ ꯂꯩꯈꯤꯗ꯭ꯔꯕ ꯑꯕꯗꯨꯜ ꯀꯗꯤꯔ ꯃꯤꯁꯤꯒꯤ ꯀ꯭ꯔꯥꯏꯝ ꯁ꯭ꯀꯤꯟ ꯌꯦꯡꯁꯤꯟꯈ꯭ꯔꯦ꯫ ꯏꯟꯗꯤꯔꯥ ꯒꯥꯟꯙꯤꯕꯨ ꯍꯤꯠꯂꯔꯒ ꯆꯥꯡꯗꯝꯅꯔꯨꯕ ꯀꯔꯅꯥꯇꯀꯥ BJP ꯌꯨꯅꯤꯠꯀꯤ ꯃꯥꯌꯣꯛꯇ FIR file ꯇꯧꯈ꯭ꯔꯦ꯫